ꯉꯁꯤꯒꯤ ꯚꯤꯗꯤꯑꯣꯁꯤꯗꯤ ꯉꯥꯏꯍꯥꯛ ꯅꯨꯡꯉꯥꯏꯅꯕ, ꯅꯣꯛꯅꯕ ꯁꯦꯝꯖꯕ ꯚꯤꯗꯤꯑꯣ ꯅꯠꯆꯗꯦ꯫ ꯚꯤꯗꯤꯑꯣꯁꯤ ꯂꯣꯏꯕ ꯐꯥꯎꯕ ꯌꯦꯡꯕꯤꯔꯣꯏꯗꯕ ꯃꯤꯑꯣꯏ ꯑꯣꯏꯔꯒꯗꯤ ꯃꯈꯥ ꯇꯥꯅ ꯌꯦꯡꯗ꯭ꯔꯤꯉꯩꯗ ꯇꯣꯛꯄꯤꯍꯧꯔꯣ꯫ ꯍꯧꯖꯤꯛꯁꯦ ꯁꯤꯒꯤ ꯃꯑꯣꯡꯗ ꯌꯥꯝꯅ ꯆꯠꯅꯔꯛꯄꯒꯨꯝ ꯇꯧꯔꯦ꯫ ꯁꯤꯒꯤ ꯈꯣꯡꯊꯥꯡꯁꯤꯗꯤ ꯑꯔꯥꯟꯕ ꯈꯣꯡꯊꯥꯡ ꯑꯣꯏꯒꯅꯤ꯫ ꯀꯔꯤꯅꯣ ꯍꯥꯏꯕꯗꯨꯗꯤ ꯚꯤꯗꯤꯑꯣꯁꯤ ꯌꯦꯡꯕꯤꯔꯕ ꯃꯇꯨꯡꯗ ꯈꯪꯃꯤꯟꯅꯔꯁꯤ꯫ ꯑꯩ ꯅꯪ ꯀꯧꯔꯤꯁꯦ ꯐꯥꯒꯤ ꯅꯠꯇꯦꯅꯦ꯫ ꯑꯩꯈꯣꯏ ꯆꯦꯅꯦꯜꯁꯦ ꯍꯟꯗꯛ ꯃꯇꯥꯡꯁꯤꯗ ꯀꯃꯥꯏꯅ ꯚ꯭ꯌꯨꯁꯦ ꯆꯠꯇ꯭ꯔꯦ ꯍꯥꯏꯕꯅꯤꯗ꯫ ꯅꯨꯄꯤꯗꯨ ꯁꯤꯌꯦ, ꯅꯨꯄꯥꯗꯤ ꯍꯤꯡꯍꯧꯋꯦ꯫ ꯑꯗꯣ ꯍꯌꯦꯡ ꯍꯦꯛꯇ ꯆꯠꯁꯤ ꯀꯩꯅꯣ꯫ ꯑꯁ, ꯑꯗꯨꯗ ꯆꯪꯖ ꯌꯥꯔꯅꯤ ꯑꯗꯨꯗꯤ꯫ ꯌꯥꯏ ꯀꯩꯅꯣ꯫ ꯈ꯭ꯋꯥꯏ ꯃꯔꯨ ꯑꯣꯏꯅ ꯍꯥꯏꯗꯤ ꯚꯤꯛꯇꯤꯝꯗꯣ ꯈꯔ ꯀꯞꯄ ꯂꯥꯎꯕ ꯈꯔ ꯍꯩꯒꯗ꯭ꯔꯥ ꯁꯤꯅꯦ꯫ ꯑꯗꯨꯒꯤ ꯀꯩꯝ ꯈꯜꯂꯨꯅꯨ꯫ ꯀꯩꯅꯣ? ꯊꯥꯏꯅ ꯗ꯭ꯔꯃꯥ ꯌꯥꯎꯔꯝꯃꯦ꯫ ꯅꯨꯄꯥꯗꯣ? ꯍꯣꯏ꯫ ꯗ꯭ꯔꯃꯥ ꯌꯥꯎꯔꯝꯕ? ꯌꯥꯎꯔꯝꯃꯦ꯫ ꯑꯗꯨ ꯃꯇꯦꯡ ꯈꯔ ꯀꯦꯃꯦꯔꯥ ꯃꯥꯡꯗ ꯇꯧꯔꯁꯨ ꯇꯥꯔꯦ, ꯄꯩꯁꯥꯒꯗꯣ ꯀꯦꯃꯦꯔꯥ ꯃꯥꯡ ꯐꯕ ꯑꯩꯈꯣꯏꯁꯨ ꯃꯇꯦꯡ ꯄꯥꯡꯖꯕꯅꯤ, ꯖꯤꯄꯦ ꯅꯝꯕꯔ ꯍꯥꯞꯄꯤ, ꯁꯤ ꯄꯥꯡꯉꯨ ꯀꯥꯏꯅ꯫ ꯄꯥꯡꯉꯨ ꯀꯥꯏꯅ꯫ ꯀꯥꯟꯅꯕ ꯌꯥꯏꯗꯅ꯫ ꯑꯗꯣ ꯑꯩ ꯍꯥꯏꯗꯤ ꯍꯥꯠꯐꯝ ꯂꯩꯇꯦ ꯇꯧ꯫ ꯑꯥꯗꯒꯤꯔꯥ? ꯍꯣꯏ꯫ ꯑꯁꯤ ꯆꯪꯉꯁꯤꯔꯥ? ꯌꯥꯏ, ꯌꯥꯏ, ꯌꯥꯏ꯫ ꯑꯩ ꯄꯣꯖꯤꯁꯟꯁꯦ ꯁꯤ ꯌꯥꯏ, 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 ꯌꯥꯏ꯫ ꯁꯣꯏ ꯚ꯭ꯌꯨ ꯆꯠꯂꯗꯕꯅꯤ꯫ ꯑꯦ, ꯂꯥꯎ, ꯆꯠꯂꯁꯤ, ꯂꯥꯎ꯫ ꯉꯥꯏꯈꯣ, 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 ꯀꯦꯃꯦꯔꯥ ꯅꯝꯒꯦ, ꯉꯥꯏꯈꯣ꯫ ꯅꯪ, ꯀꯦꯃꯦꯔꯥ ꯁꯤꯕ꯭ꯔꯣ? ꯅꯪ ꯀꯦꯃꯦꯔꯥ꯫ ꯃꯥꯅ ꯑꯗꯨꯃꯥꯏꯅ ꯇꯧꯔꯒ ꯍꯥꯠꯇꯣꯛꯑꯝꯕꯗꯣ꯫ ꯂꯥꯛꯃꯤꯟꯅꯕꯅꯦ ꯑꯃꯗꯨꯁꯨꯅꯦ, ꯃꯥꯅꯅꯦ ꯑꯗꯨꯃꯥꯏꯅ ꯄꯨꯔꯒ ꯆꯠꯈꯤꯕꯗꯨꯗ ꯑꯩꯁꯦ ꯊꯃꯣꯏꯁꯦ ꯆꯥꯛꯑꯒ ꯂꯩꯍꯧꯔꯕꯅꯦ ꯑꯩꯁꯦ꯫ ꯑꯩꯒꯤꯗꯃꯛꯇ ꯈꯟꯕꯗ ꯃꯆꯥꯁꯤꯡꯁꯦ ꯀꯅꯥꯅ ꯌꯣꯛꯇꯣꯔꯤꯅꯣ ꯑꯩ ꯈꯟꯕꯗ꯫ ꯁꯤ ꯌꯥꯗ꯭ꯔꯣ ꯉꯥꯡꯕ? ꯌꯥꯏ, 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 ꯌꯥꯏ꯫ ꯇꯣ, ꯁꯤ ꯌꯦꯡ ꯂꯩ, ꯌꯥꯏ, ꯌꯦꯡ ꯂꯩꯔꯦ꯫ ꯑꯩ ꯀꯩꯅꯣ ꯇꯧꯋꯦ, ꯚ꯭ꯌꯨ ꯆꯠꯄꯩ ꯃꯑꯣꯡꯗꯅꯤꯀꯣ ꯉꯥꯡꯉꯤꯁꯦ꯫ ꯍꯣꯏ, ꯍꯣꯏ꯫ ꯑꯗꯨ ꯃꯌꯥꯝ, ꯑꯩꯅ ꯍꯧꯖꯤꯛ ꯂꯩꯖꯩꯁꯦ ꯑꯗꯨꯝ ꯃꯅꯤꯡ ꯍꯜꯂ ꯆꯪꯖꯒꯦ꯫ ꯑꯩꯅ ꯍꯧꯖꯤꯛ ꯂꯩꯖꯩꯁꯦ ꯁꯦꯛꯃꯥꯏꯖꯤꯡꯗꯅꯤ꯫ ꯑꯩꯈꯣꯏꯒꯤ ꯂꯩꯇꯕ ꯏꯃꯨꯡ ꯑꯃꯗ ꯑꯩꯈꯣꯏꯁꯦ ꯚ꯭ꯌꯨ ꯇꯥꯟꯕꯒꯤꯗꯃꯛꯇ ꯆꯪꯖꯔꯛꯄꯅꯦ꯫ ꯃꯌꯥꯝ ꯌꯦꯡꯃꯤꯟꯅꯁꯤ, ꯑꯩꯈꯣꯏꯒꯤ ꯕꯦꯛ ꯇꯤꯝꯁꯤꯗ ꯆꯪꯉꯒ ꯑꯩꯈꯣꯏ ꯋꯥ ꯉꯥꯡꯃꯤꯟꯅꯁꯤ꯫ ꯇꯥꯃꯣ, ꯑꯩꯈꯣꯏꯁꯦ ꯚ꯭ꯌꯨ ꯇꯥꯟ ꯆꯦꯅꯦꯜꯅꯦ, ꯑꯩꯈꯣꯏꯒꯤ ꯚ꯭ꯌꯨ ꯇꯥꯟꯕ ꯆꯦꯅꯦꯜ ꯍꯥꯏꯇꯥꯔꯦ꯫ ꯇꯥꯃꯣꯁꯦ ꯑꯩꯈꯣꯏꯒꯤꯗꯤ ꯍꯧꯖꯤꯛ ꯚꯤꯛꯇꯤꯝ ꯑꯃ ꯍꯥꯏꯕꯗꯣ ꯑꯣꯏꯔꯤꯕꯅꯤꯅ, ꯇꯥꯃꯣꯒꯤ ꯃꯐꯝꯗꯒꯤ ꯑꯩꯈꯣꯏꯒꯤ ꯏꯇꯩꯃꯁꯤ ꯃꯇꯧ ꯀꯔꯝꯅ ꯂꯩꯈꯤꯗꯕꯅꯣ ꯍꯥꯏꯕꯗꯣ ꯑꯩꯈꯣꯏ ꯇꯥꯃꯣꯒꯤ ꯃꯐꯝꯗꯒꯤ ꯈꯤꯇꯪ ꯚ꯭ꯌꯨ ꯆꯠꯅꯕꯒꯤ ꯃꯑꯣꯡꯗ ꯈꯤꯇꯪ ꯍꯥꯏꯕꯤꯌꯨꯅꯦ꯫ ꯋꯥꯔꯤꯁꯦ ꯑꯁꯨꯃꯥꯏꯅ ꯇꯧꯕꯅꯤ꯫ ꯍꯥꯏꯕꯤꯌꯨ ꯇꯥꯃꯣ, ꯑꯩꯅ ꯍꯥꯏꯕꯤꯌꯨ꯫ ꯂꯥꯟ ꯍꯧꯔꯛꯄ ꯅꯨꯃꯤꯠꯁꯤꯗ ꯍꯣꯏ, ꯍꯣꯏ꯫ ꯑꯩꯅ ꯃꯌꯥꯝ ꯌꯨꯝ ꯃꯩ ꯊꯥꯅꯔꯦ ꯍꯥꯏꯅ ꯑꯩꯅ ꯇꯣꯔꯕꯨꯡꯗ ꯆꯠꯄꯅꯦ꯫ ꯍꯣꯏ, ꯇꯥꯃꯣ, ꯌꯥꯔꯒꯗꯤ ꯈꯤꯇꯪ ꯀꯟꯅ ꯉꯥꯡꯕꯤꯌꯨ꯫ ꯑꯗꯩꯗ ꯑꯩꯅ ꯇꯣꯔꯕꯨꯡꯗ ꯆꯠꯄꯁꯤꯗ ꯃꯥꯁꯤꯅ ꯑꯩꯅ "ꯅꯪ ꯆꯠꯊꯣꯛꯎꯅꯨꯀꯣꯅ" ꯍꯥꯏꯔꯒ ꯑꯩꯅ ꯇꯣꯔꯕꯨꯡ ꯆꯠꯈ꯭ꯔꯦ꯫ ꯑꯗꯨꯗꯤ ꯃꯥꯗꯤ ꯕꯪꯂꯥꯗ ꯆꯠꯀꯅꯤꯅ ꯃꯥ ꯕꯪꯂꯥꯗ ꯆꯠ ꯂꯩꯔꯝꯕꯅꯦꯕ꯫ ꯑꯁ, ꯃꯥꯏꯁꯦ ꯏꯇꯥꯎ ꯚ꯭ꯌꯨ ꯆꯠꯇꯧ ꯃꯥꯟꯗꯦ, ꯀꯞꯇꯦ ꯍꯥꯏꯕ, ꯃꯥꯟꯗꯦꯕ꯫ ꯈꯤꯇꯪ ꯃꯥꯟꯍꯟꯁꯤꯔꯥ? ꯈꯥꯗꯣꯟ ꯈꯤꯇꯪ ꯀꯟꯅ ꯀꯞꯄꯤꯔꯛꯑꯣ꯫ ꯇꯥꯃꯣ ꯍꯥꯏꯌꯣ, ꯇꯥꯃꯣ꯫ ꯑꯣ, ꯇꯥꯃꯣ ꯈꯤꯇꯪ꯫ ꯍꯧꯖꯤꯛꯇꯤ ꯈꯔ ꯀꯞꯄꯒ ꯀꯩꯀꯥ ꯇꯧꯕꯅ ꯈꯔ ꯃꯥꯟꯗ꯭ꯔꯣ? ꯚ꯭ꯌꯨ ꯆꯠꯇ꯭ꯔꯣ? ꯃꯥꯜꯂꯦ꯫ ꯑꯗꯨꯝꯕ ꯆꯣꯡꯖꯟ ꯆꯣꯡꯖꯟ ꯅꯝꯗꯧꯅꯤ ꯅꯠꯇ꯭ꯔꯥ? ꯇꯥꯃꯣ ꯂꯣꯏꯔꯛꯄꯗ ꯃꯇꯦꯡ ꯇꯧꯖꯒꯅꯤ꯫ ꯇꯥꯃꯣ ꯈꯤꯇꯪ ꯀꯞꯄꯒ ꯈꯤꯇꯪ ꯃꯥꯟꯍꯟꯕꯤꯌꯨ꯫ ꯑꯩꯅ ꯍꯥꯏꯅꯤꯡꯕꯗꯤꯀꯣ, ꯑꯗꯨ ꯃꯥꯗꯣ ꯑꯩꯅ ꯑꯗꯨꯃꯥꯏꯅ ꯇꯧꯔꯒ ꯑꯩꯅ ꯆꯠꯀꯅꯣꯅ ꯍꯥꯏꯔꯝꯃꯒ ꯃꯥꯅ ꯑꯗꯨꯃꯥꯏꯅ ꯆꯠꯈ꯭ꯔꯒ ꯑꯩꯁꯦ ꯇꯣꯝꯄꯣꯛꯇ ꯆꯠꯂꯦ, ꯃꯥꯅ ꯕꯪꯂꯥꯗ ꯆꯠ ꯂꯩꯔꯝꯃꯦ꯫ ꯑꯗ ꯑꯩꯈꯣꯏ ꯏꯇꯩꯃꯅ ꯐꯣꯟ ꯇꯧꯔꯛꯑꯦꯕ ꯑꯩꯉꯣꯟꯗ꯫ ꯑꯗ ꯅꯪ ꯑꯗꯨꯃꯥꯏꯅ, ꯅꯪꯒꯤ ꯀꯩꯅꯣꯗꯣ, ꯑꯩꯈꯣꯏ ꯀꯩꯅꯣꯗꯣ ꯂꯩꯇ꯭ꯔꯦ ꯈꯣꯠꯇ꯭ꯔꯦꯅ ꯃꯥꯅ ꯐꯣꯟ ꯅꯨꯡꯃꯩꯅ ꯄꯥꯜꯂꯦꯅ ꯍꯥꯏꯔꯛꯑꯦ꯫ ꯇꯥꯃꯣ, ꯑꯦꯛꯁꯟ ꯈꯤꯇꯪ ꯌꯥꯎꯕꯤꯌꯨꯅꯦ꯫ ꯑꯗꯒꯤ ꯑꯩꯁꯦ ꯑꯗꯨꯃꯥꯏꯅ ꯁꯤꯔꯦꯅ ꯍꯥꯏꯔꯛꯄꯒꯤ ꯃꯇꯥꯡꯗꯨꯗ ꯑꯩꯁꯦ ꯃꯥꯁꯦ ꯁꯤꯔꯕꯣꯏ ꯅꯤꯡꯗꯅ ꯑꯗꯩ ꯇꯧꯔꯒ ꯑꯩꯁꯦ ꯆꯠꯂꯦ꯫ ꯕꯪꯂꯥꯗ ꯆꯠꯂꯒ ꯃꯥꯁꯦ ꯍꯣꯁꯄꯤꯇꯥꯜꯗ ꯄꯨꯈꯠꯂꯦ꯫ ꯑꯗꯩ ꯎꯆꯤꯟ ꯅꯥꯆꯤꯟꯅ ꯃꯥꯁꯦ ꯑꯩꯗꯤ ꯁꯤꯔꯕꯣꯏ ꯅꯤꯡꯉꯒ ꯑꯗꯨ ꯍꯤꯡꯍꯧꯔꯦꯀꯣ꯫ ꯇꯥꯃꯣ, ꯑꯗꯣ ꯑꯩ ꯍꯪꯖꯅꯤꯡꯕ ꯋꯥꯐꯝꯅꯤ ꯇꯥꯃꯣ꯫ ꯑꯩ ꯇꯥꯃꯣ, ꯑꯩꯁꯨ ꯅꯣꯏ ꯌꯥꯝ ꯅꯨꯡꯉꯥꯏꯇꯦꯀꯣ, ꯑꯩꯈꯣꯏ ꯅ꯭ꯌꯨꯁ ꯆꯦꯅꯦꯜ ꯑꯃꯒꯤ ꯑꯣꯏꯅꯀꯣ꯫ ꯇꯥꯃꯣ, ꯑꯩꯈꯣꯏ ꯏꯇꯩꯃꯁꯦ ꯃꯇꯧ ꯀꯔꯝꯅ ꯑꯃꯨꯛ ꯂꯩꯈꯤꯗꯕꯅꯣ ꯍꯥꯏꯕꯒꯤ ꯃꯇꯥꯡꯗ ꯑꯝꯇꯪ ꯊꯝꯕꯤꯌꯨ꯫ ꯑꯗꯨꯅꯦ, ꯃꯥꯁꯦ ꯑꯗꯨꯃꯥꯏꯅ ꯇꯧꯔꯒ ꯑꯩꯅ ꯍꯣꯁꯄꯤꯇꯥꯜꯗ ꯄꯨꯈꯠꯂꯒ ꯃꯥꯁꯦ ꯎꯆꯤꯟ ꯅꯥꯆꯤꯟꯅ ꯍꯤꯡꯉꯦ꯫ ꯑꯗꯨꯒ ꯑꯩꯈꯣꯏ ꯅꯨꯃꯤꯠ 4ꯅꯤ 5ꯅꯤ ꯂꯩꯔꯕ ꯃꯇꯨꯡꯗ ꯑꯩꯈꯣꯏ ꯀꯨꯀꯤꯁꯤꯡꯗꯨꯅ ꯍꯥꯏꯗꯤ ꯑꯩꯅ ꯀꯩꯅꯣ ꯑꯗꯨꯃꯥꯏꯅ ꯇꯧꯔꯒ ꯏꯕꯥꯅꯤꯁꯦ ꯄꯩꯁꯥ ꯃꯌꯥꯝ ꯄꯨꯔꯒ ꯍꯜꯂꯛꯄꯗꯨꯗꯅꯦ ꯂꯝꯕꯤꯗ ꯑꯃꯨꯛ ꯃꯣꯏꯅ ꯊꯠꯂꯒ ꯄꯩꯁꯥ ꯑꯃꯨꯛ ꯂꯧꯅꯕ ꯍꯣꯠꯅꯕꯗ ꯅꯣꯡꯃꯩ ꯀꯥꯞꯄꯛꯄꯗꯀꯣ꯫ ꯀꯞꯄꯤꯌꯨ ꯇꯥꯃꯣ꯫ ꯑꯗꯨꯃꯥꯏꯅ ꯇꯧꯔꯒ ꯂꯩꯈꯤꯗꯕꯅꯦ꯫ ꯑꯁ, ꯌꯥꯝꯅ ꯌꯥꯝꯅ ꯅꯨꯡꯉꯥꯏꯇꯕ ꯊꯧꯗꯣꯛꯅꯤ꯫ ꯀꯨꯀꯤ ꯊꯥꯖꯒꯅꯨꯀꯣ, ꯀꯨꯀꯤ ꯊꯥꯖꯒꯅꯨꯀꯣ꯫ ꯇꯥꯃꯣꯅ ꯍꯥꯏꯕꯤꯌꯨ ꯋꯥꯐꯝꯁꯦ ꯑꯩꯈꯣꯏ ꯌꯥꯝ ꯅꯨꯡꯉꯥꯏꯖꯗꯦ꯫ ꯍꯧꯖꯤꯛ ꯑꯩꯒꯤ ꯁꯥꯏꯠꯇꯒꯤ ꯇꯥꯃꯣ, ꯑꯩ ꯌꯥꯝ ꯅꯨꯡꯉꯥꯏꯖꯗꯦ꯫ ꯇꯥꯃꯣꯒꯤ ꯑꯋꯥꯕꯁꯦ ꯑꯩꯁꯨ ꯁꯔꯨꯛ ꯌꯥꯖꯔꯤ꯫ ꯚꯤꯌꯨꯋꯔꯁ ꯃꯌꯥꯝꯁꯨ ꯌꯥꯕ ꯑꯣꯏꯁꯅꯨ ꯇꯥꯃꯣꯒꯤ ꯑꯋꯥꯕꯁꯦ꯫ ꯇꯥꯃꯣ, ꯀꯩꯅꯣꯁꯦ, ꯏꯇꯩꯃꯒꯤ ꯐꯣꯇꯣꯒꯨꯝꯕꯗꯤ ꯀꯩ ꯀꯩꯒ ꯂꯩꯕꯤꯕ꯭ꯔꯥ? ꯀꯣ, ꯏꯇꯩꯃꯒꯤ ꯐꯣꯇꯣꯗꯣ ꯌꯦꯡꯉꯨꯔꯅꯨ꯫ ꯑꯩꯐꯥꯎꯗ ꯌꯦꯡꯕ ꯇꯟꯗꯅꯅꯦ, ꯑꯥꯗ ꯂꯣꯏꯁꯤꯟꯈ꯭ꯔꯦ꯫ ꯀꯃꯥꯏꯅ ꯇꯧꯕ, ꯀꯃꯥꯏꯅ ꯇꯧꯕꯤꯒꯦ ꯍꯥꯏꯁꯦ? ꯃꯁꯛꯇꯣ ꯌꯦꯡꯕꯗ ꯌꯥꯝ ꯀꯤꯕ꯫ ꯑꯗꯨꯗ ꯑꯩ ꯑꯗꯨꯗ ꯍꯦꯟꯅꯁꯨ ꯂꯩꯍꯧꯗꯕ ꯃꯥꯏ ꯐꯣꯇꯣꯗꯣ꯫ ꯑꯗꯨꯗ ꯑꯩ ꯀꯤꯕꯅ꯫ ꯇꯥꯃꯣ, ꯑꯩꯈꯣꯏꯒꯤ ꯐꯣꯇꯣꯁꯦ ꯀꯔꯝꯕ ꯐꯣꯇꯣ ꯑꯣꯏꯕꯤꯗꯣꯏꯅꯣ? ꯑꯩꯈꯣꯏ ꯐꯣꯇꯣꯁꯦ ꯑꯇꯩ ꯀꯩꯝ ꯅꯠꯇꯦ, ꯃꯥꯒꯤ ꯑꯥꯙꯥꯔ ꯀꯥꯔꯗꯀꯤ ꯐꯣꯇꯣꯗꯣ꯫ ꯑꯣ꯫ ꯑꯗꯨꯗꯩ ꯆꯤꯡꯊꯣꯛꯄꯅꯤ ꯐꯣꯇꯣ ꯂꯩꯍꯧꯗꯅ꯫ ꯑꯗꯨꯗꯤ ꯑꯥꯙꯥꯔ ꯀꯥꯔꯗꯀꯤ ꯐꯣꯇꯣꯗꯤ ꯐꯖꯔꯝꯃꯅꯤ꯫ ꯌꯥꯔꯦ, ꯌꯥꯔꯦ, ꯇꯥꯃꯣ, ꯑꯩ ꯌꯦꯡꯅꯤꯡꯗ꯭ꯔꯦꯀꯣ꯫ ꯑꯩ ꯏꯇꯩꯃꯩ ꯐꯣꯇꯣꯗꯣ꯫ ꯇꯥꯃꯣ, ꯑꯩ ꯑꯋꯥꯕꯗ ꯁꯔꯨꯛ ꯌꯥꯕ ꯑꯣꯏꯅ ꯏꯟꯁꯤꯗꯦꯟ ꯇꯦꯡꯕꯥꯡ ꯀꯦꯃꯦꯔꯥ ꯃꯥꯡꯗ ꯑꯝꯇꯪ ꯄꯤꯖꯔꯝꯒꯦ꯫ ꯇꯥꯃꯣ, ꯑꯝꯇꯪ ꯈꯨꯠꯁꯤꯟꯅꯅꯕ ꯑꯝꯇꯪ ꯍꯧꯒꯠꯄꯤꯌꯨꯅꯦ꯫ ꯀꯔꯤꯅꯣ ꯇꯧꯔꯤꯗꯣ? ꯃꯣꯏ ꯐꯤꯂꯝ ꯅꯝꯃꯤꯔꯣ ꯁꯤꯕꯨ? ꯃꯃꯜ ꯈꯤꯇꯪ ꯀꯨꯝꯊꯕꯤꯔꯛꯄ ꯌꯥꯒꯗ꯭ꯔꯥ? ꯑꯣ꯫ ꯁꯦ, ꯏꯇꯥꯎ, ꯁꯦ, ꯃꯥꯏꯀ꯭ꯔꯣꯐꯣꯟ꯫ ꯍꯣꯏ, ꯌꯥꯏ, ꯌꯥꯏ, ꯌꯥꯏ꯫ ꯁꯤ, ꯇꯥꯃꯣ, ꯁꯦ, ꯀꯦꯃꯦꯔꯥ ꯃꯥꯡꯗ, ꯇꯥꯃꯣ꯫ ꯄꯥꯏꯕꯤꯌꯨ, ꯇꯥꯃꯣ꯫ ꯄꯥꯏꯕꯤꯌꯨ, ꯈꯨꯠꯁꯤꯟꯅꯅꯕ꯫ ꯍꯥꯏꯐꯦꯠ ꯌꯦꯡꯕꯤꯌꯨ, ꯇꯥꯃꯣ, ꯁꯣꯝꯗ꯫ ꯏꯇꯥꯎ, ꯌꯥꯔꯕ ꯌꯦꯡꯉꯨ, ꯏꯇꯥꯎ꯫ ꯏꯃꯣꯁꯅꯦꯜ ꯑꯣꯏꯕ ꯈꯤꯇꯪ ꯋꯥꯠꯂꯦ꯫ ꯏꯇꯥꯎ, ꯈꯤꯇꯪ, ꯇꯥꯃꯣ, ꯈꯤꯇꯪ꯫ ꯄꯩꯁꯥꯗꯤ ꯌꯦꯡꯒꯅꯨ, ꯄꯩꯁꯥꯗꯤ ꯌꯦꯡꯉꯗꯤ ꯐꯤꯂꯝ ꯃꯥꯜꯂꯦ꯫ ꯄꯤꯔꯝꯕꯁꯦ꯫ ꯑꯔꯥꯞꯄ ꯁꯨꯃꯥꯏꯅ ꯄꯤꯔꯝꯕꯁꯦ꯫ ꯌꯥꯏ, ꯌꯥꯏ, ꯌꯥꯏ꯫ ꯁꯤ ꯂꯧꯁꯟꯕꯤꯌꯨ, ꯇꯥꯃꯣ꯫ ꯕ꯭ꯔꯦꯗ ꯂꯩꯅꯕ ꯆꯥꯕꯤꯌꯨ꯫ ꯑꯣ, ꯌꯥꯝ ꯅꯨꯡꯉꯥꯏꯖꯩ, ꯌꯥꯝ ꯅꯨꯡꯉꯥꯏꯖꯩ꯫ ꯁꯤꯁꯤꯗꯤ ꯃꯊꯪꯒꯤ ꯍꯥꯞꯆꯤꯟꯈ꯭ꯔꯒꯦ, ꯇꯥꯃꯣ꯫ ꯇꯥꯃꯣ, ꯁꯨꯃꯥꯏꯅ ꯇꯧ, ꯏꯇꯥꯎ, ꯑꯗꯩꯁꯦ ꯌꯥꯝ ꯌꯦꯡꯁꯤꯟꯕ ꯃꯤꯗꯨ ꯅꯠꯇ꯭ꯔꯣ? ꯇꯧꯕꯅꯦ ꯁꯤ, ꯑꯁꯤ ꯅꯨꯄꯥꯁꯤ꯫ ꯑꯃꯨꯛ ꯂꯥꯛꯑꯦꯅꯦ꯫ ꯌꯥꯔꯦ꯫ ꯇꯥꯃꯣ, ꯁꯤꯗ ꯐꯝꯕꯤꯌꯨ ꯇꯥꯃꯣ, ꯁꯤꯗ꯫ ꯅꯣꯏ ꯀꯥꯡꯕꯨ ꯑꯃꯨꯛ ꯁꯤꯗ ꯂꯩꯔꯝꯃꯤ, ꯅꯣꯏ ꯚ꯭ꯌꯨ ꯇꯥꯟ ꯆꯦꯅꯦꯜꯒꯤ꯫ ꯅꯣꯏ ꯁꯤ ꯊꯕꯛꯁꯦ ꯇꯧꯅ ꯍꯥꯏꯅꯤ, ꯅꯣꯏ ꯐꯤꯂꯝ ꯅꯝꯕꯩ ꯇꯥꯏꯞ ꯇꯧꯔꯤꯁꯦ ꯀꯩꯒꯤꯅꯣ? ꯍꯧꯖꯤꯛ ꯍꯧꯖꯤꯛ ꯊꯣꯛꯏꯕ ꯏꯔꯥꯡꯁꯦ ꯅꯣꯏ ꯐꯥꯒꯤꯅ ꯈꯟꯕ꯭ꯔꯥ ꯍꯥꯏꯕꯅꯤꯗ꯫ ꯅꯣꯏꯒꯤ ꯚ꯭ꯌꯨ ꯇꯥꯟꯅꯕꯒꯤꯗꯃꯛꯇ ꯅꯣꯏꯅ ꯑꯩꯈꯣꯏꯒꯤ ꯑꯁꯣꯟ ꯑꯅꯥ ꯁꯤ ꯅꯥ ꯌꯨꯝꯗ ꯆꯪꯁꯤꯜꯂ ꯅꯣꯏ ꯇꯧꯔꯤꯁꯦ ꯀꯩꯅꯣ? ꯑꯗꯨꯒꯤ ꯄꯣꯠꯇꯨ ꯌꯥꯗꯦ꯫ ꯑꯝꯇꯪ ꯍꯣꯡꯗꯣꯛꯁꯤꯀꯣ ꯏꯅꯥꯎ꯫ ꯑꯩ ꯅꯣꯏꯅ ꯎꯕꯗꯁꯨ ꯑꯩ ꯌꯥꯝ ꯍꯪꯒꯣꯏꯔꯝꯃꯅꯤ꯫ ꯍꯥꯏꯗꯤ, ꯑꯗꯨꯝ ꯅꯣꯏ ꯌꯦꯡꯁꯤꯟꯕꯁꯨ ꯃꯥꯜꯂꯝꯃꯅꯤ꯫ ꯅꯠꯇꯦꯕ ꯑꯩꯅ ꯍꯥꯏꯁꯦ꯫ ꯅꯣꯏ ꯇꯧꯔꯤꯁꯦ ꯀꯔꯤꯅꯣ ꯍꯥꯏꯕꯅꯤꯗ꯫ ꯅꯨꯡꯉꯥꯏꯇꯦ꯫ ꯅꯣꯏ ꯌꯦꯡꯉꯨꯅꯦ, ꯀꯦꯃꯦꯔꯥ ꯃꯥꯡꯗ ꯅꯣꯏ ꯄꯩꯁꯥ ꯈꯨꯠꯁꯤꯟꯅꯕ ꯑꯣꯏꯒꯦꯔꯥ, ꯐꯅ ꯈꯨꯠꯁꯤꯟꯅꯕꯗꯣ ꯀꯦꯃꯦꯔꯥ ꯎꯠꯇꯗꯤ ꯌꯥꯗꯕ꯫ ꯅꯪ ꯑꯗꯨ ꯄꯤꯈ꯭ꯔꯦ, ꯑꯗꯨ ꯄꯤꯈ꯭ꯔꯦ ꯑꯗꯨꯝ ꯍꯥꯏꯕ ꯌꯥꯏꯑꯕ꯫ ꯑꯗꯨꯗꯤ ꯅꯠꯇꯗꯅ, ꯍꯣꯏ, ꯅꯪ ꯃꯦꯃꯣꯔꯤ ꯑꯣꯏꯅꯕ ꯐꯣꯇꯣ ꯀꯥꯞꯄ ꯌꯥꯏ, ꯐꯣꯇꯣꯗ ꯄꯣꯖꯤꯁꯟ ꯁꯦꯝꯃꯒ ꯄꯩꯁꯥ ꯄꯦꯡꯕꯥꯡ ꯇꯧꯕꯒꯤ ꯊꯕꯛꯁꯤꯗꯤꯀꯣ, ꯃꯗꯨꯒꯤ ꯊꯕꯛꯇꯨꯗꯤ ꯚ꯭ꯌꯨ ꯇꯥꯟꯕ, ꯃꯗꯨꯒꯤ ꯏꯃꯦꯖ ꯀꯣ, ꯅꯣꯏꯒꯤ ꯆꯦꯅꯦꯜꯗꯣ ꯐꯥꯎꯅꯕꯒꯤꯗꯃꯛꯇ ꯁꯥꯒꯠꯄ ꯃꯥꯟꯖꯜꯂꯛꯑꯦꯕ꯫ ꯀꯔꯤꯅꯣ ꯍꯥꯏꯅꯤꯗ ꯅꯣꯏ ꯇꯧꯔꯤꯁꯦ? ꯑꯩꯅ ꯍꯥꯏꯗꯨꯅꯤ ꯇꯧꯔꯦꯅꯦ ꯏꯇꯥꯎ꯫ ꯑꯁ, ꯇꯥꯃꯣ, ꯑꯩꯈꯣꯏꯁꯦ ꯚ꯭ꯌꯨ ꯇꯥꯟꯕꯒꯤꯕꯨꯗꯤ ꯇꯥꯟꯍꯧꯗ ꯌꯥꯗꯦꯕ ꯁꯤ ꯃꯇꯥꯡꯁꯤꯗꯗꯤꯀꯣ꯫ ꯍꯥꯏꯗꯤ ꯏꯔꯥꯡꯁꯤꯗ ꯑꯩꯈꯣꯏ ꯁꯨꯝꯕ ꯑꯩꯈꯣꯏꯒꯤ ꯚꯤꯛꯇꯤꯝ ꯑꯣꯏꯕ ꯌꯨꯝꯁꯤꯡꯗ ꯆꯪꯉꯒ ꯚ꯭ꯌꯨ ꯇꯥꯟꯕꯗꯤ ꯑꯩꯈꯣꯏ ꯆꯦꯅꯦꯜꯁꯨ ꯃꯃꯤꯡ ꯆꯠꯍꯟꯅꯤꯡꯕ ꯍꯥꯏꯇꯥꯔꯦ꯫ ꯑꯩꯈꯣꯏ ꯇꯧꯔꯤꯁꯦ ꯇꯥꯃꯣ, ꯇꯁꯦꯡꯅ ꯍꯥꯏꯔꯒꯗꯤ ꯑꯩꯈꯣꯏ ꯌꯥꯝꯕꯨꯡ ꯍꯣꯏ, ꯀꯪꯂꯥꯇꯣꯝꯕꯤ ꯍꯣꯏ, ꯑꯗꯒꯤ ꯑꯁ ꯀꯩꯅꯣ ꯍꯣꯏ, ꯃꯣꯏ ꯆꯦꯅꯦꯜꯁꯤꯡ ꯃꯣꯏꯁꯨ ꯃꯣꯏ ꯏꯃꯦꯖ ꯁꯥꯒꯠꯅꯕ ꯃꯣꯏꯁꯨ ꯇꯥꯜꯂꯤ ꯀꯩꯅꯣ ꯇꯥꯃꯣ꯫ ꯑꯗꯨꯝꯕꯗꯗꯤ ꯀꯩꯝ ꯍꯥꯏ ꯉꯝꯗꯕ꯭ꯔꯥ ꯍꯥꯏꯕꯅꯤꯗ꯫ ꯑꯩ ꯚꯣꯠ ꯂꯦꯞꯇꯣꯔꯤ, ꯑꯗꯨ ꯇꯧꯗꯣꯔꯤ, ꯈꯪꯗꯦ ꯑꯁ꯫ ꯄꯦꯟꯗꯦꯀꯣ, ꯑꯩ ꯄꯦꯟꯗꯦ ꯍꯥꯏꯁꯤꯅꯤ꯫ ꯈꯪꯗꯦ, ꯚꯣꯠ ꯂꯦꯞꯇꯧ ꯀꯥꯡꯕꯨꯁꯨ ꯍꯧꯖꯤꯛ ꯀꯟꯅ ꯆꯠꯂꯝꯈꯤꯅꯤ, ꯑꯋꯥꯕꯗ ꯇꯦꯡꯕꯥꯡ ꯄꯥꯡꯉꯤꯅꯦꯅ꯫ ꯑꯗꯒꯤ ꯈꯪꯗꯦ, ꯑꯃ ꯑꯃ ꯍꯦꯛꯇ ꯑꯗꯨꯝ ꯇꯧꯋꯦ꯫ ꯑꯩꯈꯣꯏꯁꯨ ꯌꯥꯏ ꯀꯩꯅꯣ, ꯑꯩꯈꯣꯏ ꯅ꯭ꯌꯨꯁ ꯆꯦꯅꯦꯜꯁꯤꯁꯨ ꯑꯩꯈꯣꯏ ꯃꯃꯤꯡ ꯆꯠꯅꯕ ꯇꯧꯖꯩꯅꯤ ꯀꯩꯅꯣ꯫ ꯀꯦꯃꯦꯔꯥ ꯃꯥꯡꯗ ꯄꯤꯕꯁꯤꯅ ꯇꯥꯃꯣ ꯌꯥꯝ ꯀꯥꯟꯅꯕ ꯍꯥꯏꯇꯥꯔꯦ꯫ ꯂꯟꯁꯣꯠꯄꯤꯒꯤ ꯄꯥꯎꯈꯨꯝ ꯋꯥꯠꯇꯦ ꯑꯗꯣ ꯇꯧꯔꯛꯏꯅꯦ꯫ ꯑꯉꯥꯡ ꯅꯣꯏꯁꯦ ꯉꯥꯡꯅꯕꯗ ꯌꯥꯝ ꯋꯥꯏꯀꯣ, ꯅꯣꯏ ꯌꯥꯝꯅ ꯋꯥꯏ꯫ ꯅꯣꯏ ꯀꯦꯃꯦꯔꯥ ꯃꯥꯡꯗ ꯄꯩꯁꯥ ꯄꯤꯗꯗꯤ ꯌꯥꯗꯕ꯭ꯔꯥ ꯍꯥꯏꯕꯅꯤꯗ꯫ ꯍꯣꯏ, ꯃꯦꯃꯣꯔꯤ ꯑꯣꯏꯅꯕ ꯅꯣꯏ ꯇꯧꯕ ꯑꯗꯨꯝ ꯌꯥꯏ, ꯀꯩꯁꯨ ꯀꯥꯏꯗꯦ꯫ ꯑꯗꯣ ꯍꯦꯟꯕ ꯑꯃ ꯌꯥꯎꯃꯜꯂꯦꯕ꯫ ꯍꯧꯖꯤꯛ ꯃꯌꯥꯝ ꯊꯣꯛꯑꯦ, ꯅꯣꯏꯗ ꯅꯠꯇꯦ, ꯁꯤ ꯆꯠꯅꯕꯤ ꯑꯃꯒꯤ ꯇꯥꯏꯞ ꯇꯧꯁꯜꯂꯦꯕ꯫ ꯆꯪꯁꯟ ꯆꯪꯁꯟꯗꯅ ꯃꯤ ꯑꯋꯥ ꯑꯅꯥ ꯇꯥꯕ ꯌꯨꯝꯗꯨꯗ ꯅꯣꯏ ꯆꯪꯁꯟ ꯆꯪꯁꯟꯗꯅ ꯇꯧꯗꯗꯤ ꯌꯥꯗꯕ꯭ꯔꯥ ꯍꯥꯏꯕꯅꯤꯗ꯫ ꯅꯣꯏ ꯚ꯭ꯌꯨ ꯇꯥꯟꯕꯒꯤ ꯃꯑꯣꯡꯗꯨꯗꯤ, ꯂꯥꯏꯛ ꯁꯕꯁꯀ꯭ꯔꯥꯏꯕ ꯌꯥꯝꯅꯕ, ꯐꯣꯂꯣꯋꯔ ꯌꯥꯝꯅꯕꯒꯤ ꯃꯑꯣꯡꯗꯨꯗꯤ, ꯑꯗꯨꯒꯤ ꯄꯣꯠꯁꯦ ꯑꯗꯨ ꯊꯥꯗꯣꯛꯁꯤꯀꯣ꯫ ꯑꯋꯥ ꯑꯅꯥ ꯇꯥ ꯏꯃꯨꯡꯗ ꯆꯪꯅ ꯇꯦꯡꯕꯥꯡ ꯇꯧꯕꯗꯣ ꯍꯣꯏ ꯌꯥꯏ, ꯆꯨꯝꯅ ꯇꯦꯡꯕꯥꯡ ꯅꯠꯇꯦꯕ ꯃꯣꯏꯒꯤꯗꯤ, ꯍꯧꯖꯤꯛ ꯆꯠꯅꯕꯤ ꯑꯃꯒꯤ ꯃꯑꯣꯡꯗ ꯂꯥꯛꯁꯜꯂꯛꯑꯦꯕ꯫ ꯍꯥꯏꯗꯤ ꯆꯪꯁꯤꯜꯂ ꯆꯪꯁꯤꯜꯂꯒ ꯑꯋꯥꯕ ꯁꯤꯟꯗꯣ ꯎꯍꯜꯂ ꯎꯍꯜꯂ ꯚ꯭ꯌꯨ, ꯂꯥꯏꯛ, ꯁꯕꯁꯀ꯭ꯔꯥꯏꯕ ꯌꯥꯝꯅꯕꯒꯤ ꯃꯑꯣꯡꯗꯨꯗꯤ ꯑꯩꯈꯣꯏ ꯄꯥꯝꯗ꯭ꯔꯦ ꯇꯥꯗ꯫ ꯑꯣ, ꯍꯣꯔꯦꯟ ꯕꯦꯗ ꯀꯃꯦꯟ ꯌꯥꯝꯅ ꯂꯥꯛꯑꯣ ꯁꯨ꯫ ꯄꯨꯔꯥ ꯃꯑꯣꯡ ꯑꯃꯅꯤ ꯇꯥꯃꯣ ꯍꯧꯖꯤꯛꯀꯤ ꯃꯤꯗꯣꯀꯣ꯫ ꯑꯩꯈꯣꯏ ꯇꯧꯕ ꯊꯕꯛꯇꯣ ꯌꯥꯝ ꯌꯦꯡꯖꯅꯤꯡꯕꯗꯣ꯫ ꯑꯩꯈꯣꯏꯁꯨ ꯁꯨꯝ ꯚ꯭ꯌꯨ ꯇꯥꯟꯍꯧꯕ ꯀꯩꯁꯨ ꯀꯥꯏꯗꯦ ꯀꯩꯅꯣ ꯇꯥꯃꯣ, ꯅꯠꯇ꯭ꯔꯥ? ꯇꯥꯃꯣꯅ ꯉꯁꯤ ꯆꯤꯜꯂꯕ ꯃꯇꯝ ꯀꯥꯏꯊꯣꯛꯄꯤꯗꯅ ꯉꯥꯏꯍꯥꯛ ꯑꯩꯈꯣꯏꯒꯤ ꯆꯦꯅꯦꯜꯗ ꯀꯠꯄꯤꯔꯒꯀꯣ, ꯑꯩꯈꯣꯏꯒꯤ ꯚ꯭ꯌꯨ ꯐꯪꯍꯟꯒꯗꯣꯏꯁꯤ ꯌꯥꯝ ꯅꯨꯡꯉꯥꯏꯖꯩ꯫ ꯅꯨꯡꯉꯥꯏꯇ꯭ꯔꯣ ꯏꯇꯥꯎ? ꯅꯨꯡꯉꯥꯏ꯫ ꯑꯗꯣ ꯇꯥꯃꯣ, ꯑꯁ, ꯐꯣꯟ ꯂꯥꯛ ꯃꯥꯜꯂꯦ꯫ ꯍꯜꯂꯣ꯫ ꯀꯔꯤ? ꯏꯇꯥꯎ, ꯃꯣꯡꯁꯥꯡꯒꯩꯗ ꯑꯃ ꯂꯩꯔꯦꯌꯦ꯫ ꯚ꯭ꯌꯨ ꯋꯥꯡꯉꯅꯤ, ꯂꯥꯛꯑꯣ ꯏꯇꯥꯎ, ꯂꯥꯛꯑꯣ, ꯆꯠꯅꯕ ꯇꯧꯁꯤ, ꯏꯇꯥꯎ꯫ ꯇꯥꯗ ꯆꯧꯏ꯫ ꯇꯥꯗ ꯆꯠꯂꯦ, ꯆꯠꯂꯦ꯫ ꯇꯥꯃꯣ꯫ ꯍꯟꯗꯛ ꯃꯇꯥꯡꯁꯤꯗꯗꯤ ꯃꯤꯁꯤꯡꯁꯦ ꯁꯨꯃꯥꯏꯅ ꯇꯧꯔꯦ, ꯏꯂꯦꯛꯁꯟ ꯊꯦꯡꯅꯒꯗꯕ ꯀꯦꯟꯗꯤꯗꯦꯠ ꯑꯣꯏꯒꯦꯔꯥ, ꯑꯗꯒꯤ ꯆꯦꯅꯦꯜ ꯃꯈꯜ ꯃꯈꯜ, ꯅ꯭ꯌꯨꯁ ꯆꯦꯅꯦꯜ ꯃꯈꯜ ꯃꯈꯜ ꯂꯩꯗꯅ, ꯑꯩꯈꯣꯏꯒꯤ ꯆꯨꯝꯅ ꯇꯧꯗ꯭ꯔꯦ ꯃꯣꯏꯁꯦ꯫ ꯂꯥꯏꯛ, ꯁꯕꯁꯀ꯭ꯔꯥꯏꯕ ꯌꯥꯝꯅꯕ, ꯐꯣꯂꯣꯋꯔ ꯌꯥꯝꯅꯕ, ꯑꯗꯒꯤ ꯃꯥꯒꯤ ꯏꯃꯦꯖ ꯑꯃꯃꯝ ꯁꯥꯒꯠꯂꯤꯕ ꯍꯧꯖꯤꯛꯁꯤꯗ꯫ ꯑꯗꯨꯗꯤ ꯄꯣꯄꯨꯂꯔꯤꯇꯤ ꯇꯥꯟꯕꯁꯨ ꯃꯌꯥꯝ ꯂꯩꯔꯦ꯫ ꯍꯣꯏ꯫ ꯍꯣꯏ, ꯅꯣꯏꯅ ꯄꯣꯊꯥꯕ ꯅꯠꯇꯦꯀꯣ꯫ ꯍꯣꯏ꯫ ꯍꯥꯏꯗꯣ ꯑꯩ ꯈꯪꯉꯦꯕ꯫ ꯃꯥꯅꯤꯅꯦ꯫ ꯈꯔ ꯊꯣꯛꯑꯦꯕ, ꯈꯔ ꯊꯣꯛꯑꯦꯕ ꯍꯧꯖꯤꯛꯁꯤꯗ꯫ ꯑꯗꯣ ꯑꯩꯈꯣꯏ ꯌꯦꯡꯅꯤꯡꯗ꯭ꯔꯦꯕ꯫ ꯑꯩ ꯌꯥꯔꯦꯁꯦ, ꯍꯌꯦꯡ ꯍꯦꯛꯇ ꯆꯠꯁꯦꯕꯀꯣ꯫ ꯁꯤꯒꯤ ꯚꯤꯗꯤꯑꯣꯁꯤꯗꯅꯦ ꯕꯦꯗ ꯀꯃꯦꯟ ꯁꯨꯡꯂꯥꯛ ꯂꯥꯛꯑꯣꯏ꯫ ꯍꯦꯛ ꯂꯥꯛꯑꯕ, ꯌꯥꯔꯦ, ꯑꯩꯕꯨ ꯍꯤꯟꯖꯥꯡ ꯆꯔꯥ ꯑꯃ ꯀꯣꯡꯉꯤꯕꯨ ꯁꯨꯡꯂꯥꯛ ꯂꯥꯛꯑꯣꯏ꯫ ꯌꯥꯔꯦ, ꯍꯌꯦꯡ ꯍꯦꯛꯇ ꯆꯠꯁꯤ꯫